ꯅꯈꯣꯏ ꯈꯨꯃꯟꯗꯤꯅꯦ, ꯌꯦꯟꯕꯨ ꯆꯥꯏ ꯍꯥꯏꯅꯩꯅꯦ ꯍꯥ? ꯅꯪꯁꯨ ꯆꯥꯕ꯭ꯔꯥꯗꯣ ꯈꯨꯃꯟꯆꯅꯨ?" ꯈꯨꯝꯂꯛꯇꯦ꯫ ꯄꯥꯔꯤ ꯂꯦꯞꯇꯦ꯫ "ꯆꯥ ꯃꯥꯜꯂꯦ꯫ ꯈꯨꯝꯗꯦꯅꯦ ꯃꯁꯦ꯫ ꯍꯩ, ꯌꯦꯟꯖꯥꯕꯤ!" "ꯆꯥꯖꯗꯦ ꯀꯩꯁꯨ꯫" "ꯆꯥꯏ ꯍꯥꯏꯅꯩꯗ꯫ ꯅꯪꯁꯨ ꯆꯥꯔꯝꯅꯤ꯫ ꯈꯨꯃꯟ ꯂꯣꯏꯅ ꯆꯥꯏ ꯍꯥꯏꯌꯦ꯫" "ꯆꯥꯖꯗꯦ ꯑꯩꯈꯣꯏ꯫" "ꯎꯆꯦꯛꯁꯨ ꯆꯥꯏ ꯍꯥꯏ꯫ ꯂꯨꯖꯗꯦꯅꯦ ꯅꯣꯏ ꯈꯨꯃꯟꯁꯦ ꯌꯥꯝꯅ꯫" ꯍꯦꯃꯥ ꯇꯧꯔꯝꯕ ꯃꯊꯧ ꯂꯦꯞꯈ꯭ꯔꯦ꯫ ꯏꯊꯥ ꯊꯥꯖꯗ ꯁꯥꯎꯈꯤꯕꯅ ꯑꯃꯨꯛꯇꯣꯏꯕ꯫ "ꯅꯣꯏ ꯑꯉꯣꯝꯗꯤ ꯂꯤꯟ ꯆꯥꯏ ꯍꯥꯏꯅꯦ?" ꯄꯥꯔꯤ ꯅꯣꯛꯅꯤꯡꯕꯅ ꯃꯇꯧ ꯃꯥꯟꯗ ꯈꯠꯅꯕ ꯍꯜꯂꯛꯄꯗꯨꯗ ꯁꯨꯡꯅꯣꯛ ꯅꯣꯛꯇ ꯍꯥꯏꯈꯤ꯫ "ꯅꯣꯏꯅ ꯆꯥꯔꯒ ꯑꯩꯈꯣꯏꯗ ꯇꯥꯏꯁꯤꯟꯕ꯫ ꯅꯣꯏ ꯈꯨꯃꯟꯁꯤ ꯌꯥꯝ ꯉꯝꯃꯤꯀꯣ꯫ ꯅꯣꯏꯗꯤꯅꯦ, ꯁꯦꯟꯗ꯭ꯔꯥꯡ ꯐꯥꯎ ꯐꯥꯔꯒ ꯃꯩꯗ ꯂꯧꯔꯒ ꯆꯥꯏ ꯍꯥꯏ꯫" "ꯑꯉꯣꯝꯗꯤꯅꯦ, ꯉꯥ ꯐꯥꯕꯗ ꯌꯥꯎꯔꯛꯄ ꯍꯪꯉꯣꯏ ꯐꯥꯎ ꯆꯥꯏ ꯍꯥꯏ꯫" "ꯏ, ꯀꯃꯥꯏꯅ ꯍꯪꯉꯣꯏꯕꯨ ꯆꯥꯗꯣꯏꯕ ꯑꯩꯈꯣꯏ ꯑꯉꯣꯝꯗꯤ?" "ꯆꯥꯛꯃꯥꯏꯗ ꯉꯥꯜꯂꯤ ꯍꯥꯏꯅꯦ꯫